Nongan basa phana kuire mani ni tawrisi yahose heta ngange tawba ngamdaba ihe numitse yawri ni tawrisi thengbana lori he prabhu nasa nanai matam supda konstantuna thambiu ko ngasidi yahaw khara thengkhare waru biyade yahose ngange na tawbani hekta ngamdi ni tawrisi sumang thilongsin masai riba isa nubisna nong matangan na hugatanne wairam sitlu haiba tadabani ai natana ꯑꯩꯈꯣꯏꯒꯤ ꯌꯨꯝꯊꯪꯅꯕꯗ ꯂꯩꯔꯤꯕ ꯃꯃꯥ ꯃꯆꯥꯁꯦ ꯑꯣꯟꯊꯣꯛꯅ ꯅꯨꯡꯁꯤꯈꯤꯗ꯭ꯔꯦ ꯅꯣꯡꯉꯥꯜꯂꯛꯄꯗꯅꯦ ꯃꯣꯏ ꯃꯁꯛꯁꯤꯡꯁꯦ ꯎꯔꯅꯤ ꯈꯟꯕꯗꯅꯦ ꯃꯥꯏꯒ ꯁꯨꯝ ꯑꯣꯟꯁꯤꯟꯕ ꯇꯜꯂꯕꯅꯤ ꯑꯩꯅ ꯌꯦꯡꯖꯅꯤꯡꯈꯤꯗꯕ ꯄꯥꯝꯖꯗꯕꯁꯦ ꯍꯦꯛ ꯊꯣꯛꯑꯣꯔꯦꯗꯀꯣ ꯃꯁꯤꯒꯤ ꯏꯆꯥꯅꯨꯄꯤꯁꯤꯅꯅꯦ ꯄꯠ ꯇꯠꯀꯒꯤ ꯃꯁꯤ ꯅꯤꯄꯥꯁꯤꯒ ꯍꯦꯛ ꯉꯥꯎꯖꯔꯤꯕꯅꯤꯅꯦ ꯑꯩꯅ ꯃꯥ ꯌꯦꯡꯖꯅꯤꯡꯗꯕꯗ ꯑꯩ ꯂꯩꯔꯤꯉꯩꯗꯗꯤꯅꯦ ꯀꯩꯗꯧꯅꯨꯡꯗ ꯏꯆꯥꯅꯨꯄꯤꯁꯦ ꯃꯁꯤꯒꯤ ꯅꯤꯄꯥꯁꯤꯒꯅꯦ ꯁꯨꯡꯄꯤ ꯍꯦꯛ ꯄꯤꯔꯣꯏꯀꯣ ꯄꯨ ꯄꯥꯡ ꯁꯨꯗꯕ ꯂꯥꯏꯔ ꯄꯠꯇꯠꯄ ꯃꯣꯏꯒꯨꯝꯅꯁꯨ ꯏꯆꯥꯅꯨꯄꯤ ꯂꯧꯕꯤ ꯋꯥꯈꯜꯒ ꯈꯜꯂꯗꯅ ꯐꯪꯁꯨ ꯐꯪꯉꯔꯣꯏꯗꯕꯗ ꯑꯣꯟꯊꯣꯛꯅ ꯌꯦꯡꯖꯅꯤꯡꯈꯤꯗ꯭ꯔꯦ ꯍꯥꯏꯁꯤꯅꯤ ꯀꯥꯟꯅꯗꯦ ꯏꯕꯦꯝꯃ ꯍꯧꯒꯠꯂꯨꯅꯦ ꯅꯪꯕꯨ ꯅꯪ ꯑꯃ ꯌꯥꯍꯧꯁꯦ ꯑꯝꯇ ꯉꯟꯕ ꯀꯧꯕ ꯂꯩꯇꯦ ꯏꯕꯦꯝꯃ ꯊꯕꯛ ꯄꯨꯝꯅꯃꯛꯁꯦ ꯑꯩꯅ ꯂꯣꯏꯔꯀꯥꯟꯗ ꯅꯪ ꯍꯧꯒꯠꯀꯗꯧꯔꯤꯕꯅꯤ ꯑꯃꯠꯇ ꯄꯣꯛꯑꯦꯅ ꯂꯨꯅ ꯇꯧꯔꯨꯕꯁꯦ ꯙꯣꯛꯄꯅꯤ ꯍꯧꯖꯤꯛ ꯐꯥꯎꯕ ꯍꯧꯒꯠꯇ꯭ꯔꯤꯅꯦ ꯃꯁꯤꯒꯤ ꯂꯩꯁꯥꯕꯤꯁꯤ ꯂꯤꯟꯊꯣꯏ ꯍꯧꯒꯠꯂꯨꯅꯦ ꯅꯪꯕꯨ ꯀꯔꯤꯅꯣꯅꯦ ꯂꯩꯁꯥꯕꯤꯅ ꯑꯗꯨꯛ ꯌꯥꯝꯅ ꯊꯦꯡꯅ ꯇꯨꯝꯕ꯭ꯔꯅꯦ ꯍꯧꯒꯠꯂꯨꯅꯦ ꯅꯪꯕꯨ ꯅꯣꯡꯃꯇꯅꯦ ꯌꯥꯍꯧ ꯉꯟꯗꯅ ꯅꯪꯅ ꯊꯕꯛ ꯏꯪꯈꯥꯡ ꯂꯣꯏꯁꯤꯟꯒꯅꯤ ꯍꯥꯏꯕꯗꯤ ꯈꯪꯗꯦ ꯌꯨꯝ ꯄꯥꯟ ꯌꯥꯗ꯭ꯔꯦ ꯁꯣꯟꯗꯗꯨꯒ ꯍꯧꯒꯠꯂꯨ ꯈꯔ ꯉꯟꯅ ꯍꯧꯒꯠꯂꯨ ꯑꯗꯨꯝꯅꯦ ꯇꯝꯈꯤꯕ ꯇꯥꯔꯦ ꯅꯪ ꯑꯁ ꯑꯩꯈꯣꯏ ꯃꯥꯁꯦ ꯀꯩꯅꯣ ꯈꯪꯗꯦ ꯅꯣꯡꯉꯥꯟꯕꯒꯅꯦ ꯍꯧꯗꯣꯛꯄꯁꯤꯅ ꯉꯥꯏꯍꯥꯛꯇꯪ ꯇꯨꯝꯈꯤꯒꯦ ꯍꯥꯏꯕꯅꯤ ꯏꯃꯥ ꯅꯪꯕꯨ ꯏꯊꯟꯇ ꯄꯣꯛꯑꯦ ꯀꯥꯏꯅꯅꯦ ꯅꯨꯡꯉꯥꯏꯅꯅꯦ ꯇꯨꯝꯕ ꯐꯪꯕꯒ ꯂꯩꯄꯣꯠꯇꯦ ꯀꯩꯅꯣ ꯈꯪꯗꯦ ꯑꯩꯈꯣꯏ ꯃꯥꯁꯦ ꯍꯥꯏꯁꯤꯅꯤꯕꯣ ꯏꯊꯟꯇ ꯄꯣꯛꯄ ꯍꯥꯏꯕꯨ ꯀꯩꯅꯣ ꯉꯟꯅꯅꯦ ꯍꯧꯒꯠꯄ ꯇꯝꯒꯗꯕꯅꯤ ꯆꯠꯂꯨ ꯅꯠꯇ꯭ꯔꯕꯗꯤ ꯍꯌꯦꯡ ꯋꯥꯏꯅꯦ ꯌꯨꯝ ꯄꯥꯜꯂꯒ ꯅꯪ ꯋꯥꯗꯣꯔꯤꯖꯥꯠꯅꯤ ꯏꯕꯦꯝꯃ ꯅꯅꯦꯝꯄꯣꯛꯅꯦ ꯐꯠꯇꯕꯒ ꯐꯪꯅꯔꯕꯗꯤ ꯅꯪ ꯋꯥꯒꯗꯧꯔꯤꯕꯅꯤ ꯈꯪꯉꯕ꯭ꯔꯥ ꯍꯧꯖꯤꯛꯇꯒꯤꯅꯦ ꯉꯟꯅ ꯍꯧꯒꯠꯄ ꯇꯝꯃꯣ ꯍꯧꯒꯠꯂꯨ ꯆꯠꯂꯨ ꯏꯃꯥꯅ ꯊꯕꯛ ꯂꯣꯏꯔꯝꯂꯕꯅꯤ ꯍꯧꯒꯠꯂꯨ ꯂꯤꯟꯊꯣꯏ ꯑꯁꯤ ꯃꯈꯣꯏꯒꯤ ꯌꯨꯝꯊꯪꯅꯅ ꯂꯩꯕ ꯃꯃꯥ ꯃꯆꯥꯇ ꯂꯩꯖꯕ ꯁꯨꯔꯁ ꯍꯥꯏꯅ ꯀꯧꯕ ꯈꯔ ꯂꯥꯏꯔꯕ ꯏꯃꯨꯡꯒꯤ ꯍꯥꯏꯔꯤꯕ ꯅꯤꯄꯥ ꯑꯁꯤꯒ ꯂꯤꯟꯊꯣꯏ ꯑꯁꯤꯒ ꯈꯪꯅꯔꯝꯃꯤ ꯂꯤꯟꯊꯣꯏ ꯑꯗꯨꯕꯨ ꯂꯤꯟꯊꯣꯏꯒꯤ ꯃꯃꯥꯅꯗꯤ ꯁꯨꯔꯁ ꯑꯃꯗꯤ ꯂꯤꯟꯊꯣꯏ ꯃꯈꯣꯏ ꯑꯅꯤꯅ ꯂꯩꯅꯔꯤꯕ ꯃꯔꯤ ꯑꯁꯤ ꯌꯥꯅꯤꯡꯂꯝꯗꯦ ꯁꯨꯔꯁ ꯑꯁꯤ ꯌꯥꯝ ꯂꯥꯏꯔꯤ ꯑꯃꯗꯤ ꯃꯃꯥ ꯃꯆꯥꯇ ꯄꯨ ꯄꯥꯡ ꯁꯨꯗꯦ ꯍꯥꯏꯗꯨꯅ ꯂꯤꯟꯊꯣꯏꯒꯤ ꯃꯃꯥꯅ ꯌꯥꯝꯅ ꯊꯤꯅ ꯉꯥꯡꯕꯤꯔꯝꯃꯤ ꯂꯤꯟꯊꯣꯏ ꯑꯗꯣ ꯉꯟꯅ ꯍꯧꯒꯠꯇꯨꯅ ꯁꯨꯔꯁꯀꯤ ꯁꯨꯃꯥꯡ ꯑꯗꯨꯗ ꯌꯦꯡꯗꯨꯅ ꯁꯨꯔꯁ ꯑꯗꯣ ꯍꯧꯒꯠꯂꯕ ꯍꯥꯏꯗꯨꯅ ꯌꯦꯡꯂꯝꯃꯤ ꯃꯇꯝ ꯑꯗꯨꯗ ꯂꯤꯟꯊꯣꯏꯒꯤ ꯃꯃꯥꯅ ꯂꯤꯟꯊꯣꯏꯗ ꯑꯁꯨꯝꯅ ꯍꯥꯏꯔꯝꯃꯤ ꯍꯧꯔꯕ꯭ꯔꯥ ꯅꯪꯒꯤ ꯅꯣꯡꯉꯥꯟꯕꯒ ꯌꯦꯡꯕꯗꯣ ꯑꯣꯟꯊꯣꯛꯅꯁꯨ ꯏꯀꯥꯏ ꯈꯪꯈꯤꯗ꯭ꯔꯦꯀꯣ ꯂꯤꯟꯊꯣꯏ ꯅꯪꯁꯦ ꯑꯩꯅ ꯀꯌꯥꯔꯛ ꯍꯟꯅ ꯍꯥꯏꯔꯤꯕꯅꯤ ꯅꯪꯉꯣꯟꯗꯅꯤꯅꯦꯍꯦ ꯀꯩꯅꯣꯅꯦꯍꯦ ꯉꯥꯡꯕ ꯍꯥꯏꯕꯒ ꯇꯥꯗꯦꯅꯦ ꯉꯥꯎꯔꯦꯅꯦ ꯃꯁꯤꯒꯤ ꯑꯉꯥꯡꯁꯦ ꯅꯪꯅꯅꯦ ꯆꯠꯂꯤꯕ ꯈꯣꯡꯊꯥꯡꯗꯣ ꯏꯃꯥ ꯌꯥꯗꯦꯀꯣ ꯄꯨ ꯄꯥꯡ ꯁꯨꯗꯕ ꯂꯥꯏꯔꯁꯨ ꯇꯠꯅꯕ ꯑꯁꯤꯒꯤ ꯅꯤꯄꯥꯁꯤ ꯅꯠꯇꯦ ꯅꯪ ꯅꯤꯄꯥ ꯂꯩꯖꯗ꯭ꯔꯦ ꯅꯪ ꯄꯩꯁꯥ ꯂꯩꯔꯝꯃꯗꯤꯅꯦ ꯌꯨꯝꯁꯦ ꯍꯣꯡꯗꯣꯛꯀꯦꯅ ꯇꯧꯕꯅꯤ 이마는 야디고 야디 하이링 스킨에 독서 너트라버디는 좁잖니 낭나 떠이버도 이마 로이는 칸데인 칸브로 이마 숭야 야디 하이리버스니 낭기다막더네 이마 이나 그라 쿤바 니파 아마드네 타즈베기 와리 로이러버니 나니 피드바 야디 하이러버니 누밋 탈립나가다 마탐당 아이러버니 칸가브라 ngaushanaну 오이다 바다바다 하글로 썰로 나스나 땡토가네 이문기 타바인 칸 로이샬루로 이마네 야디고 하이리버스니 asni hairam laga Linthoigi mamana Surash amadi Linthoi makoi anina khangnariba ado toknabagi damakta hairam laga Linthoigi mama ado thokirami Linthoi adu mamana yamathina ngangna seramba aduga wakhal nungai traduna Linthoi ado ungduna lerami Surash saiba nipa se mama masata leisaba Surash aduna dukan masa ma hangjaraga imung ado puduna yamna wana hinglami Surash asi Linthoi ba thamoi sengna nushirami adubu Linthoigi mamagi mawong mataw adu ubada Surash ado thawna thokna Linthoigi damakta lepa ngamlamde aibunga soba kaidorabagi ni sani pana ungduna leidubo salo dukando matam sana hangu isor kharamdanane dukando ningthina puba ngamnabagi honagadabani ko karisu khalunu isasidi isagi damakta ima leiribasidi Isagi wakhaldo ima khangdabanati nongmadi soidana akhoigisu purnima habado lakadoribani salo dukando matam sana hangdana lai khuramdana mamon sangna dukando pugadabani ko salo isasidi
ꯈꯪꯗꯦꯗ ꯏꯃꯥ ꯀꯔꯝ ꯀꯥꯟꯗ ꯃꯤꯒ ꯃꯤꯃꯥꯟꯅꯅ ꯍꯤꯡꯕ ꯉꯝꯕ ꯍꯥꯏꯕꯗꯣ ꯑꯣꯏꯕ ꯉꯝꯒꯗꯣꯔꯤꯕꯅꯣ ꯈꯪꯗꯦ ꯐꯅ ꯀꯟꯅ ꯑꯩꯁꯨ ꯍꯣꯠꯅꯔꯤꯕꯅꯤ ꯐꯔꯦ ꯏꯃꯥ ꯑꯩ ꯗꯨꯀꯥꯟꯗꯣ ꯍꯥꯡꯅꯕꯒꯤ ꯇꯧꯔꯨꯈꯤꯒꯦ ꯏꯃꯥꯁꯨ ꯆꯦꯛꯁꯤꯟꯅ ꯂꯩꯔꯝꯃꯨꯀꯣ ꯏꯃꯥꯒꯤꯗꯤ ꯀꯔꯤꯁꯨ ꯋꯥꯔꯨꯅꯨꯗ ꯂꯥꯟꯗꯕ ꯑꯩꯈꯣꯏꯒꯤꯗꯃꯛꯇꯗꯤ ꯃꯇꯝ ꯆꯨꯞꯄꯗ ꯏꯁꯣꯔ ꯂꯩꯅꯤꯍꯦ ꯀꯔꯤꯁꯨ ꯈꯜꯂꯨꯅꯨ ꯂꯥꯏꯅ ꯇꯝꯕ ꯃꯔꯥꯏ ꯂꯥꯛꯆꯅꯤ ꯆꯠꯂꯣ ꯗꯨꯀꯥꯟꯗꯣ ꯍꯥꯡꯅꯕꯒꯤ ꯇꯧꯔꯣ ꯆꯠꯂꯣ ꯂꯤꯟꯊꯣꯏꯒ ꯌꯨꯝꯊꯪꯅꯅ ꯂꯩꯕ ꯁꯨꯔꯁ ꯍꯥꯏꯔꯤꯕ ꯅꯤꯄꯥꯁꯦ ꯃꯄꯨꯛꯆꯦꯜ ꯌꯥꯝꯅ ꯐꯕ ꯑꯃꯗꯤ ꯃꯥꯅ ꯉꯝꯖꯕ ꯀꯟꯅ ꯍꯣꯠꯅꯖꯗꯨꯅ ꯗꯨꯀꯥꯟ ꯃꯆꯥ ꯑꯃ ꯍꯥꯡꯗꯨꯅ ꯏꯃꯨꯡ ꯃꯅꯨꯡ ꯄꯨꯅꯕꯒꯤꯗꯃꯛꯇ ꯌꯥꯝꯅ ꯋꯥꯅ ꯍꯣꯠꯅꯖꯔꯝꯃꯤ ꯂꯤꯟꯊꯣꯏ ꯑꯗꯣ ꯁꯨꯔꯁꯅ ꯐꯝꯂꯤꯕ ꯗꯨꯀꯥꯟ ꯑꯗꯨꯗ ꯂꯥꯛꯂꯝꯃꯤ ꯂꯤꯟꯊꯣꯏ ꯑꯗꯨꯅ ꯁꯨꯔꯁ ꯑꯗꯨꯗ ꯃꯥꯒꯤ ꯃꯃꯥꯅ ꯑꯇꯣꯞꯄ ꯅꯤꯄꯥ ꯑꯃꯗ ꯃꯥꯁꯦ ꯄꯤꯕꯒꯤ ꯋꯥꯔꯤ ꯂꯣꯏꯅꯔꯦ ꯑꯗꯨꯅ ꯃꯥꯒꯤ ꯑꯔꯣꯏꯕ ꯋꯥꯔꯦꯞꯁꯦ ꯀꯔꯤꯅꯣ ꯃꯥꯕꯨ ꯌꯨꯝꯒꯤ ꯃꯑꯣꯏꯅ ꯂꯧꯁꯤꯟꯒꯗ꯭ꯔꯥ ꯂꯧꯁꯤꯜꯂꯣꯏꯗ꯭ꯔꯥ ꯍꯥꯏꯗꯨꯅ ꯁꯨꯔꯁ ꯑꯗꯨꯗ ꯑꯔꯦꯞꯄ ꯋꯥꯔꯤ ꯑꯃ ꯇꯥꯟꯅꯕꯒꯤꯗꯃꯛꯇ ꯂꯤꯟꯊꯣꯏ ꯑꯗꯣ ꯂꯥꯛꯂꯝꯃꯤ ꯁꯨꯔꯁ ꯑꯗꯣ ꯃꯥꯒꯤ ꯏꯃꯨꯡ ꯃꯅꯨꯡ ꯋꯥꯕꯅ ꯃꯔꯝ ꯑꯣꯏꯗꯨꯅ ꯑꯃꯗꯤ ꯂꯤꯟꯊꯣꯏꯒꯤ ꯃꯃꯥꯅ ꯑꯍꯦꯟ ꯑꯊꯣꯏꯕ ꯄꯥꯝꯕ ꯃꯔꯝꯅ ꯁꯨꯔꯁ ꯑꯗꯣ ꯂꯤꯟꯊꯣꯏꯒꯤꯗꯃꯛꯇ ꯂꯦꯞꯄ ꯉꯝꯈꯤꯗꯦ ꯁꯨꯔꯁ ꯑꯗꯨꯅ ꯂꯤꯟꯊꯣꯏ ꯑꯗꯨꯗ ꯃꯥꯒꯤ ꯃꯃꯥ ꯃꯄꯥꯅ ꯁꯤꯜꯂꯤꯕ ꯏꯅꯥ ꯀꯩꯔꯥ ꯈꯨꯟꯕ ꯌꯨꯝ ꯑꯗꯨꯗ ꯊꯥꯖꯕꯒꯤ ꯋꯥꯐꯝꯗꯣ ꯌꯥꯅꯕꯒꯤꯗꯃꯛꯇ ꯍꯥꯏꯔꯝꯃꯤ ꯑꯗꯨꯒ ꯃꯥꯅ ꯂꯤꯟꯊꯣꯏꯒꯤꯗꯃꯛꯇ ꯂꯦꯞꯄ ꯉꯝꯗꯕ ꯑꯗꯨꯒꯤꯗꯃꯛꯇ ꯃꯥꯕꯨ ꯋꯥꯔꯧꯅꯨ ꯍꯥꯏꯗꯨꯅ ꯂꯤꯟꯊꯣꯏ ꯑꯗꯨꯗ ꯑꯔꯦꯞꯄ ꯋꯥꯔꯤ ꯑꯗꯣ ꯍꯥꯏꯈꯤꯔꯝꯃꯤ ꯃꯇꯝ ꯑꯗꯨꯗ ꯂꯤꯟꯊꯣꯏ ꯑꯗꯣ ꯁꯥꯎꯕꯒꯤ ꯉꯝꯈꯩ ꯂꯩꯈꯤꯗꯦ ꯃꯇꯝ ꯑꯗꯨꯗ ꯂꯤꯟꯊꯣꯏ ꯑꯗꯨꯅ ꯁꯥꯎꯗꯨꯅ ꯁꯨꯔꯁ ꯑꯗꯨꯗ ꯑꯁꯨꯝꯅ ꯍꯥꯏꯔꯝꯃꯤ ꯅꯪꯗꯤ ꯊꯃꯣꯏ ꯌꯥꯝꯅ ꯄꯤꯛꯄ ꯃꯤꯅꯤ ꯑꯁꯨꯛ ꯀꯨꯏꯅ ꯅꯨꯡꯁꯤꯅꯔꯒ ꯅꯪꯅ ꯑꯩꯒꯤꯗꯃꯛ ꯂꯦꯞꯄ ꯉꯝꯗꯕ ꯅꯪꯃꯨꯛ ꯊꯃꯣꯏ ꯄꯤꯛꯄ ꯅꯤꯄꯥꯁꯦ ꯂꯩꯔꯝꯃꯣꯏꯌꯦ ꯑꯩꯅ ꯑꯇꯣꯞꯄ ꯅꯤꯄꯥꯗꯅ ꯂꯨꯍꯣꯡꯗꯨꯅ ꯆꯠꯈ꯭ꯔꯒ ꯅꯪ ꯅꯨꯡꯉꯥꯏꯅ ꯌꯦꯡꯗꯨꯅ ꯄꯦꯟꯗꯨꯅ ꯂꯩꯍꯧꯔꯣꯀꯣ ꯑꯩ ꯆꯠꯈ꯭ꯔꯒꯦ ꯏꯃꯥ ꯏꯄꯥꯅ ꯍꯥꯏꯕ ꯃꯐꯝ ꯑꯗꯨꯒ ꯆꯠꯈ꯭ꯔꯒꯦ ꯅꯪ ꯄꯦꯜꯍꯧꯔꯣꯀꯣ ꯑꯁꯨꯝꯅ ꯂꯤꯟꯊꯣꯏ ꯑꯗꯣ ꯁꯨꯔꯁꯀꯤ ꯃꯊꯛꯇ ꯃꯥꯒꯤꯗꯃꯛꯇ ꯂꯦꯞꯄ ꯉꯝꯗꯦ ꯍꯥꯏꯗꯨꯅ ꯁꯥꯎꯗꯨꯅ ꯆꯩꯔꯝꯂꯒ ꯂꯤꯟꯊꯣꯏ ꯑꯗꯣ ꯆꯠꯈꯤꯔꯝꯃꯤ ꯁꯨꯔꯁ ꯑꯗꯣ ꯂꯤꯟꯊꯣꯏꯕꯨ ꯊꯃꯣꯏꯁꯤꯅ ꯅꯨꯡꯁꯤ ꯑꯗꯨꯕꯨ ꯂꯥꯏꯔꯕꯅ ꯃꯔꯝ ꯑꯣꯏꯗꯨꯅ ꯂꯤꯟꯊꯣꯏꯒꯤꯗꯃꯛꯇ ꯂꯦꯞꯄ ꯉꯝꯈꯤꯗꯦ ꯁꯨꯔꯁ ꯑꯗꯣ ꯃꯃꯣꯟ ꯌꯥꯝꯅ ꯅꯨꯡꯉꯥꯏꯇꯗꯨꯅ ꯇꯨꯃꯤꯟꯅ ꯎꯪꯗꯨꯅ ꯀꯔꯤꯁꯨ ꯈꯨꯝꯗꯗꯨꯅ ꯂꯩꯍꯧꯔꯤ ꯑꯁꯣꯝꯗꯅ ꯂꯤꯟꯊꯣꯏꯒꯤ ꯃꯃꯥ ꯑꯗꯣ ꯁꯨꯔꯁꯀꯤ ꯃꯌꯨꯝꯗ ꯁꯨꯔꯁꯀꯤ ꯃꯃꯥ ꯑꯗꯨꯕꯨ ꯀꯧꯗꯨꯅ ꯋꯥꯔꯤ ꯑꯃꯇ ꯁꯥꯟꯅꯁꯤ ꯍꯥꯏꯗꯨꯅ ꯁꯨꯔꯁꯀꯤ ꯃꯃꯥ ꯑꯗꯨꯕꯨ ꯀꯧꯊꯣꯛꯂꯝꯃꯤ ꯂꯤꯟꯊꯣꯏꯒꯤ ꯃꯃꯥꯅ ꯀꯧꯕ ꯑꯗꯣ ꯇꯥꯕꯗꯨꯒ ꯁꯨꯔꯁꯀꯤ ꯃꯃꯥ ꯑꯗꯣ ꯌꯨꯝꯗꯒꯤ ꯃꯄꯥꯟꯗ ꯊꯣꯔꯛꯂꯝꯃꯤ ꯀꯔꯤ ꯂꯩꯔꯦ ꯇꯣꯝꯕꯤꯌꯥ ꯀꯔꯤ ꯇꯥꯟꯅꯁꯤ ꯍꯥꯏꯕꯅꯣꯅꯦꯍꯦ ꯀꯔꯤ ꯑꯣꯏꯅꯦꯒꯦ ꯏꯆꯦꯁꯨ ꯂꯣꯏ ꯈꯪꯉꯤ ꯄꯣꯠꯅꯤ ꯅꯣꯏ ꯁꯨꯔꯁꯀ ꯑꯩꯈꯣꯏ ꯂꯤꯟꯊꯣꯏꯒ ꯂꯩꯅꯔꯤꯕ ꯃꯔꯤꯁꯦ ꯌꯥꯝꯅꯃꯛꯅꯦ ꯇꯣꯛꯅꯕꯩ ꯇꯧꯁꯤꯀꯣ ꯑꯩꯗꯤ ꯁꯨꯡꯄꯥꯝ ꯄꯥꯝꯗꯦ ꯄꯨ ꯄꯥꯡ ꯁꯨꯗꯕ ꯂꯥꯏꯔ ꯆꯨꯗꯅꯕ ꯅꯣꯏꯗ ꯏꯆꯥꯅꯨꯄꯤ ꯊꯥꯖꯒꯅꯦꯅ ꯈꯜꯂꯤꯕ ꯅꯣꯏꯒꯤ ꯋꯥꯈꯜꯗꯣ ꯌꯥꯝꯅꯅꯦ ꯂꯥꯟꯕꯅꯤ ꯏꯆꯥꯅꯨꯄꯤꯒꯤꯗꯃꯛꯇꯗꯤꯅꯦ ꯏꯅꯥ ꯀꯩꯔꯥ ꯈꯨꯟꯕ ꯃꯊꯟꯇ ꯄꯣꯛꯄ ꯅꯤꯄꯥ ꯑꯃꯗꯅꯦ ꯊꯥꯖꯕꯒꯤ ꯋꯥꯔꯤ ꯂꯣꯏꯅꯔꯤ ꯑꯗꯨ ꯍꯥꯏꯒꯦꯅ ꯇꯧꯕꯅꯤ ꯅꯆꯥ ꯅꯤꯄꯥꯗꯣ ꯋꯥꯔꯛꯎ ꯑꯁꯣꯝ ꯑꯩꯈꯣꯏ ꯌꯨꯝꯗꯒꯤ ꯌꯦꯡ ꯈꯣꯠꯅꯒ ꯇꯧꯔꯤꯗꯣ ꯇꯧꯅꯣꯏꯅ ꯍꯥꯏꯌꯨ ꯏꯆꯥꯅꯨꯄꯤꯗꯁꯨ ꯑꯩꯅ ꯍꯥꯏꯔꯕꯅꯤ ꯏꯆꯥꯅꯨꯄꯤꯁꯨꯅꯦ ꯂꯨꯍꯣꯡꯕ ꯌꯥꯔꯕꯅꯤ ꯑꯗꯨꯅꯅꯦ ꯂꯨꯍꯣꯡꯕꯁꯦ ꯀꯥꯏꯗꯅꯕꯤ ꯈꯔ ꯍꯣꯠꯅꯕꯤꯌꯨ ꯏꯆꯦꯅ ꯑꯗꯨ ꯍꯥꯏꯒꯦꯅ ꯂꯥꯛꯂꯤꯕꯅꯤ ꯑꯣ ꯂꯤꯟꯊꯣꯏ ꯃꯁꯥꯅ ꯌꯥꯔꯕ꯭ꯔꯣ ꯂꯨꯍꯣꯡꯕꯁꯦ ꯍꯣꯏꯗ ꯑꯩꯁꯨ ꯏꯆꯥ ꯅꯤꯄꯥꯗꯣ ꯊꯦꯝꯒꯦ ꯀꯔꯤꯒꯤ ꯌꯥꯔꯣꯏꯗꯕꯅꯣ ꯂꯤꯟꯊꯣꯏꯅ ꯅꯨꯡꯉꯥꯏ ꯌꯥꯏꯐꯅ ꯂꯩꯈꯤꯕꯗꯣ ꯑꯩꯈꯣꯏꯁꯨ ꯅꯨꯡꯉꯥꯏꯕꯅꯤ ꯑꯩꯈꯣꯏꯒꯤ ꯂꯥꯏꯔꯕ ꯈꯥꯡꯄꯣꯛꯁꯤꯡꯗ ꯂꯩꯗꯒꯤ ꯁꯔꯨꯛꯄꯨꯗꯤ ꯏꯅꯥ ꯀꯩꯔꯥ ꯈꯨꯟꯕ ꯃꯐꯝ ꯑꯃꯗ ꯊꯣꯛꯆꯕꯅ ꯐꯩꯗ ꯏꯆꯥ ꯅꯤꯄꯥꯗꯣ ꯑꯩ ꯊꯦꯝꯒꯦ ꯁꯣꯏꯗꯅ ꯌꯥꯒꯅꯤ ꯏꯆꯥ ꯅꯤꯄꯥꯗꯣ ꯑꯩꯅ ꯍꯥꯏꯕ ꯋꯥꯗ ꯀꯩꯗꯧꯅꯨꯡꯗ ꯅꯥꯟꯊꯣꯛꯇꯨꯅ ꯆꯠꯂꯣꯏ ꯅꯪ ꯀꯔꯤꯁꯨ ꯋꯥꯔꯨꯅꯨꯋꯣ ꯑꯣ ꯌꯥꯝꯅ ꯅꯨꯡꯉꯥꯏꯔꯦ ꯑꯗꯨ ꯑꯣꯏꯔꯕꯗꯤ ꯑꯗꯣ ꯂꯨꯍꯣꯡꯕꯒꯤ ꯕꯥꯇꯣꯟ ꯄꯤꯔꯛꯀꯅꯤꯌꯦ ꯏꯆꯦꯒ ꯁꯨꯔꯁꯀꯁꯨ ꯂꯨꯍꯣꯡꯕꯗꯣ ꯌꯥꯎꯅꯕꯒꯤ ꯇꯧꯁꯤ ꯑꯎꯟꯄꯣꯠꯀ ꯄꯤꯔꯛꯇꯁꯨ ꯌꯥꯅꯤꯗ ꯑꯗꯨꯝ ꯂꯨꯍꯣꯡꯕꯒꯤꯅꯦ ꯑꯍꯥꯎ ꯑꯊꯨꯝ ꯃꯌꯥꯝꯗꯣ ꯆꯥꯅꯕꯒꯤ ꯁꯨꯔꯁꯀ ꯅꯪꯒ ꯂꯥꯛꯑꯗꯤ ꯅꯨꯡꯉꯥꯏꯅꯤꯗꯣ ꯐꯔꯦ ꯅꯥꯈꯩ ꯑꯃ ꯁꯤꯡꯅꯔꯃꯤꯅ ꯑꯩꯁꯨ ꯏꯃꯣꯟꯁꯦ ꯈꯔ ꯅꯨꯡꯉꯥꯏꯔꯦꯗꯣ ꯂꯨꯍꯣꯡꯕꯒꯤ ꯊꯕꯛ ꯃꯌꯥꯝꯅꯤ ꯂꯩꯍꯧꯔꯤꯁꯦ ꯑꯗꯣ ꯂꯨꯍꯣꯡꯕꯁꯦ ꯀꯥꯏꯕ ꯌꯥꯗꯦꯀꯣ ꯏꯆꯦꯅ ꯈꯔ ꯆꯦꯛꯁꯤꯟꯕꯤꯕꯗꯤ ꯐꯩꯀꯣ ꯑꯗꯨꯒꯤꯗꯃꯛꯇꯗꯤ ꯅꯪ ꯀꯔꯤꯁꯨ ꯈꯜꯂꯨꯅꯨꯗ ꯏꯆꯥ ꯅꯤꯄꯥꯗꯣ ꯑꯗꯨꯛ ꯍꯥꯛꯅ ꯂꯝ ꯍꯦꯟꯕ ꯏꯆꯥ ꯅꯠꯇꯦ ꯏꯆꯥ ꯅꯤꯄꯥꯅ ꯂꯝ ꯍꯦꯜꯂꯝꯂꯕꯗꯤ ꯅꯍꯥꯟꯅ ꯅꯪꯒꯤ ꯂꯤꯟꯊꯣꯏꯗꯣ ꯄꯨꯔꯒ ꯆꯠꯂꯝꯂꯗꯕꯅꯤ ꯈꯪꯉꯕ꯭ꯔꯣ ꯐꯔꯦ ꯅꯪꯒꯤ ꯂꯨꯍꯣꯡꯕꯗꯣ ꯀꯥꯏꯗꯅꯕꯒꯤ ꯁꯤꯟꯅꯕꯒꯤ ꯇꯧꯁꯤ ꯂꯤꯟꯊꯣꯏꯅ ꯅꯨꯡꯉꯥꯏ ꯌꯥꯏꯐꯗ ꯂꯩꯈꯤꯕ ꯍꯥꯏꯕꯗꯣ ꯑꯩꯈꯣꯏꯒꯤꯁꯨ ꯅꯨꯡꯉꯥꯏꯕꯅꯤ ꯁꯨꯔꯁꯅꯁꯨ ꯃꯗꯨꯗ ꯀꯔꯤꯁꯨ ꯑꯌꯦꯠꯄ ꯂꯩꯔꯣꯏ ꯍꯥꯏꯅ ꯑꯩ ꯈꯜꯂꯤ ꯐꯔꯦ ꯂꯨꯍꯣꯡꯕꯗꯣ ꯑꯩ ꯁꯣꯏꯗꯅ ꯌꯥꯎꯒꯅꯤꯌꯦ ꯑꯁꯤ ꯍꯥꯏꯔꯝꯂꯒ ꯂꯤꯟꯊꯣꯏꯒꯤ ꯃꯃꯥ ꯑꯗꯣ ꯂꯨꯍꯣꯡꯕ ꯑꯗꯣ ꯀꯥꯏꯗꯅꯕꯒꯤ ꯁꯤꯟꯅꯕꯒꯤꯗꯃꯛꯇ ꯁꯨꯔꯁ ꯑꯃꯗꯤ ꯃꯃꯥ ꯃꯈꯣꯏ ꯑꯅꯤꯗ ꯆꯦꯛꯁꯤꯟꯅꯕꯒꯤꯗꯃꯛꯇ ꯍꯥꯏꯔꯝꯃꯤ
Surashgi mama ado wakhal di nungaiti adubu lairabana maram oibana karisu khumdaduna tuminna lehori. Linthoi ado ina kaira khunba mathanda pokpa yum mamada Linthoi ado thazarami. Linthoigi nipa asi yamna oktaba madi yu amna thakpa aduga Linthoi da phuse duna tawba adugumba nipa oirami. Linthoi ase yum aduda yamna wana leirami. Nongmadi Linthoigi nipa aduna ma khangnaba nupi ado yum aduda puduna laklami. Linthoina nipa adudi mato aduda sauraduna yam thina ngangna seirami. Karino tori mato sibo mapandagi hendoktana yumdaga nupi se puduna lae. Karigino nanga yum asiga nupi asiwa puduna laklisibo seliba phizol sinama marolama ontokna yeningkidredako kaino na khoi anina tawlisibo asuk satna ikai khangdaba sat cross lo habani yum asidagi nupi ase thuna yangna yum asidagi puthokho kari haiba aibu yum asidagi puthokho kaina nang kanano yum asdi lakpada ingonda thinga doriba nangbu kanano laninga lakani na thawro kaya to usitkidribano yemuni aise yum asigini mauni nanga phaminaribani pado aigi ipuroibani ikai khangdabi mapandagi hindoktuna yum asiga laklini nang aina phasana hairingai da satkro natrabadine nangni aigi khopak saba tari satkro salo habani ngasidi ima baba stu yumda leiti aine khoidau langhalangano tamo nangodani haibase nupise yangna puthoko nangi nupisni asuktina ingonda nganga nangna yengduna leibase karigino nangna puduna laga ibu mayam mangso phaliba kaigino ai hengdagi laroi nang adumna tawrabadi nupise nang nupise nachinwaro natrabadine kanaigani ai phuda hey nupi nang kari mathau tai aina tawningba tawbada aingon yelakanoina kayara khana haikrage leningda sat cross alo kayara khana ne phurus ikai khangdini hangani su khangdi dum leini hengai ni aina tawba thabakta wanganganu natrabadi nang yumasga leimi yaroi khangabra mase aiga khangnaba nupini nang kedongge haino yumasga porakera leigera leiminagera mado aigi wafamni nangne aigi life ta yelakanu khangabra salo abni akhwainigi ahobum sanbe tawro salo pathi wore ngang lidana kari haiba nangna ibu yumasigi minai ni khalurabro asukui banang nang ngang ba sakpa punam ai taaduna laklibani adubu nangumba oktabina leigada maphamdo ai leigada mi malurabro asukui base ipuroibani haiduna khangduna laklibani adubu nang yamna hensile nangi punste yelakanu haiba natro phare adudi ai yumda hankrage amu ana nangi punste isu yelaroye nang yaudраbasu ai hingba ngami khangabro yum satkibagane divorce paper pirake sign tawo duga khoini khaidokna bagi aduirabadi nang sunungaina leiri isu nungai leiri tana nang yaudrabas ai nungai hingba ngami nang su amu hana aingonda ai punste yep yaroi khangabra oktabi sidi asni haram laga Linthoi ado sauduna mayumda hankhirami mawalo de wai dum sangi ingonda yelakadu kaine lawsing leibaga saraduna wai dum sangi toning tawjare hoji kanam ngangba yaroi nushita sa mawalo de satkrasin wai dum sangi aidi Linthoi ado magi mapureba aduga khainarabagi tungda mayumda laktuna leirami Linthoigi mamana Linthoi ado imung manungda adum naisinduna leiba ado mapanda khara thoknabagi damakta hairami Linthoi nangna adumni imung manungda adum naisinduna leirabadi wakhaldo nungairu haibani nangbu mapanda khara thoktanane miga khara wari sanawni nangbu nathanta leirabadi nangbu ngawrani ni nangbu adumna ungduna leiraga ima wakhal yamna nungaitini nangbu punamakse aigi iralne aina ina kaira khuluba pamubagine isagi punsi aina manganbani asi hairaduna Linthoigi mama ado higna kapkhirami idorabagine bungosoba ungduna nangna sumangsaga leirami dubuwa dukan hangaroidrani ngasidia kaidorabagi Linthoi do halaktana mayumda leira male adubu no mata mapan thorokpa ude nungaiti angangdo mamasna mapunsisek manghanbani angangsigi phakraba angangnin he ina kaira khunba pambadane masanupida mapunsi hek manghanbani mathong marang khangdabani pa yungaw amada thazarudana nipa do yamna okte he nupiga pusalaga la yene aisu tari ima Linthoi kanbada ayam nungaite punamakse aigi su iral yamna sauna le Linthoi na ngasi wari base aigi maramna wabani ima aigi lairaba amadi aina magidamakta lepa ngamdabagidamagta Linthoina ngasi waribani karigi adumna wakhal hanthagadawribano
ꯏꯆꯥꯒꯤ ꯏꯔꯥꯏꯕꯛꯇ ꯑꯗꯨꯝꯅ ꯊꯣꯛꯑꯣꯏꯅ ꯇꯝꯕꯅꯅꯤ, ꯀꯔꯤꯁꯨ ꯈꯜꯂꯨꯅꯨ. ꯑꯗꯣ ꯂꯤꯟꯊꯣꯏ ꯈꯟꯕꯗ ꯏꯃꯥꯁꯨ ꯅꯨꯡꯉꯥꯏꯇꯦ. ꯆꯪꯗꯨꯅ ꯑꯃꯨꯛꯇꯪ ꯍꯪꯉꯨꯁꯤꯔꯥ ꯍꯥꯏꯅ ꯈꯟꯕꯁꯨ ꯃꯃꯥꯁꯤꯒꯤ ꯃꯇꯧꯁꯤ ꯈꯜꯂꯒꯅꯤ ꯇꯟꯕꯨ ꯇꯜꯂꯤꯅꯤ, ꯀꯔꯤꯕꯨ ꯍꯥꯏꯔꯛꯀꯗꯕ ꯍꯥꯏꯗꯅ. ꯑꯁꯨꯝꯅ ꯁꯨꯔꯁ ꯑꯗꯣ ꯂꯤꯟꯊꯣꯏꯅ ꯃꯄꯥꯟ ꯊꯣꯛꯇꯗꯨꯅ ꯏꯃꯨꯡꯗ ꯇꯨꯃꯤꯟꯅ ꯂꯩꯕ ꯃꯑꯣꯡ ꯃꯇꯧ ꯑꯗꯣ ꯈꯟꯕꯗ ꯁꯨꯔꯁ ꯑꯗꯣ ꯋꯥꯈꯜ ꯌꯥꯝꯅ ꯅꯨꯡꯉꯥꯏꯔꯝꯗꯦ. ꯉꯥꯏꯍꯥꯛ ꯂꯩꯇꯅ ꯂꯤꯟꯊꯣꯏ ꯍꯣꯏꯒꯤ ꯁꯨꯃꯥꯡ ꯑꯗꯨꯗ ꯌꯦꯡꯗꯨꯅ ꯂꯤꯟꯊꯣꯏ ꯑꯗꯣ ꯊꯣꯔꯛꯄ꯭ꯔꯥ ꯍꯥꯏꯗꯨꯅ ꯌꯦꯡꯗꯨꯅ ꯂꯩꯔꯝꯃꯤ. ꯏꯃꯥꯒꯤ ꯂꯤꯟꯊꯣꯏ, ꯏꯃꯥꯕꯨ ꯋꯥꯔꯧꯅꯨꯀꯣ. ꯄꯨꯝꯅꯃꯛꯁꯦ ꯏꯃꯥꯅ ꯑꯍꯦꯟ ꯑꯊꯣꯏ ꯄꯥꯝꯃꯨꯕꯗꯒꯤꯅꯤ. ꯅꯪ ꯏꯃꯥꯒꯤ ꯃꯊꯛꯇ ꯍꯧꯖꯤꯛꯁꯨ ꯋꯥꯔꯧꯔꯤꯕ꯭ꯔꯥꯅꯦ ꯅꯪꯕꯨ? ꯀꯔꯤꯒꯤ ꯋꯥꯔꯧꯒꯗꯧꯔꯤꯕꯅꯤ ꯏꯃꯥ? ꯄꯨꯝꯅꯃꯛꯁꯦ ꯑꯩꯒꯤ ꯂꯥꯏꯕꯛꯇ ꯑꯁꯨꯝꯅ ꯊꯣꯛꯑꯣꯏꯅ ꯇꯝꯕꯅꯅꯤ. ꯑꯩ ꯀꯅꯥꯗꯁꯨ ꯋꯥꯔꯧꯗꯦ ꯏꯃꯥ. ꯄꯨꯝꯅꯃꯛꯁꯦ ꯑꯩꯒꯤ ꯏꯔꯥꯏꯕꯛꯇ ꯇꯝꯕꯅꯅꯤ. ꯑꯩ ꯀꯅꯥꯗꯁꯨ ꯋꯥꯔꯧꯗꯦ ꯏꯃꯥ. ꯑꯩꯅ ꯁꯨꯔꯁꯇꯣ ꯂꯥꯏꯔ ꯆꯨꯠꯇꯠꯅꯦꯅ ꯅꯪꯒ ꯈꯪꯅꯖꯕꯗꯨꯁꯨ ꯑꯩꯅ ꯊꯤꯅ ꯉꯥꯡꯅ ꯆꯩꯕꯤꯈ꯭ꯔꯦ. ꯉꯁꯤꯗꯤ ꯌꯥꯝꯅ ꯅꯤꯡꯉꯝꯃꯛꯇꯔꯦꯕꯣ. ꯑꯩꯅ ꯏꯅꯥꯛ ꯀꯩꯔꯥꯛ ꯈꯨꯟꯕ ꯄꯥꯝꯃꯨꯕꯁꯦ ꯑꯩꯒꯤ ꯌꯥꯝꯅ ꯑꯁꯣꯏꯕꯅꯤ. ꯑꯩꯅ ꯅꯤꯄꯥꯗꯣ ꯀꯔꯝꯕ ꯃꯑꯣꯡꯅꯣ ꯌꯦꯡꯍꯧꯗꯕꯁꯤ ꯑꯩꯒꯤ ꯌꯥꯝꯅ ꯆꯥꯎꯕ ꯏꯔꯥꯜꯅꯤ. ꯉꯁꯤꯗꯤ ꯌꯥꯝꯅ ꯅꯤꯡꯉꯝꯃꯛꯇꯔꯦ. ꯄꯨꯝꯅꯃꯛꯁꯦ ꯑꯩꯒꯤ ꯏꯔꯥꯜꯅꯤꯅꯦ ꯂꯤꯟꯊꯣꯏ. ꯏꯃꯥ, ꯑꯗꯨꯝꯅ ꯈꯟꯒꯅꯨꯋꯣ. ꯀꯔꯤꯒꯤ ꯑꯗꯨꯝꯅ ꯈꯜꯂꯤꯕꯅꯣ? ꯏꯃꯥꯅꯁꯨ ꯑꯩꯒꯤ ꯐꯅꯕꯅꯤ ꯁꯤꯜꯂꯤꯕꯅꯤ. ꯄꯨꯝꯅꯃꯛꯁꯦ ꯑꯩꯒꯤ ꯏꯔꯥꯏꯕꯛꯇ ꯇꯝꯕꯅꯅꯤ ꯏꯃꯥ. ꯑꯩ ꯀꯅꯥꯗꯁꯨ ꯋꯥꯔꯧꯗꯦ. ꯑꯁꯤ ꯍꯥꯏꯔꯒ ꯂꯤꯟꯊꯣꯏ ꯑꯗꯣ ꯃꯃꯣꯟ ꯅꯨꯡꯉꯥꯏꯇ꯭ꯔꯗꯨꯅ ꯍꯤꯛꯅ ꯃꯊꯟꯇ ꯀꯞꯈꯤꯔꯝꯃꯤ. ꯑꯁꯨꯝ ꯇꯧꯗꯨꯅ ꯃꯇꯝ ꯀꯌꯥ ꯑꯃ ꯍꯧꯈꯔꯦ. ꯆꯍꯤ ꯈꯔꯒꯤ ꯃꯇꯨꯡꯗ ꯁꯨꯔꯁ ꯑꯗꯨꯁꯨ ꯌꯥꯝꯅ ꯀꯟꯅ ꯍꯣꯠꯅꯖꯗꯨꯅ ꯐꯖꯔꯕ ꯌꯨꯝ ꯀꯩ ꯑꯃ ꯁꯥꯗꯨꯅ ꯅꯨꯡꯉꯥꯏ ꯌꯥꯏꯐꯔꯕ ꯌꯨꯝꯕꯥꯜ ꯀꯩꯕꯥꯜ ꯍꯥꯏꯗꯣ ꯑꯣꯏꯕ ꯉꯝꯂꯝꯃꯤ. ꯁꯨꯔꯁꯀꯤ ꯃꯃꯥꯅ ꯁꯨꯔꯁ ꯑꯗꯨꯗ ꯂꯤꯟꯊꯣꯏ ꯑꯗꯣ ꯌꯨꯝ ꯑꯁꯤꯒꯤ ꯃꯧ ꯑꯣꯏꯅ ꯄꯨꯔꯛꯅꯕꯒꯤꯗꯃꯛꯇ ꯂꯤꯟꯊꯣꯏꯒꯤ ꯃꯌꯨꯝꯗ ꯆꯠꯇꯨꯅ ꯂꯤꯟꯊꯣꯏꯒꯤ ꯃꯃꯥꯗ ꯁꯨꯔꯁꯀꯤꯗꯃꯛꯇ ꯂꯤꯟꯊꯣꯏ ꯑꯗꯣ ꯍꯥꯏꯔꯨꯅꯕꯒꯤꯗꯃꯛꯇ ꯍꯥꯏꯔꯝꯃꯤ. ꯃꯇꯝ ꯑꯗꯨꯗ ꯃꯃꯥꯅ ꯍꯥꯏꯔꯤꯕ ꯋꯥꯐꯝ ꯑꯗꯨꯗ ꯁꯨꯔꯁ ꯑꯗꯨꯅ ꯀꯔꯤꯒꯨꯝꯕ ꯂꯤꯟꯊꯣꯏꯅ ꯌꯥꯔꯛꯇ꯭ꯔꯕꯗꯤ ꯀꯝꯗꯧꯕ ꯍꯥꯏꯗꯨꯅ ꯃꯃꯥ ꯑꯗꯨꯗ ꯍꯪꯂꯝꯃꯤ. ꯃꯇꯝ ꯑꯗꯨꯗ ꯃꯃꯥ ꯑꯗꯨꯅ ꯀꯔꯤꯒꯤ ꯌꯥꯔꯣꯏꯗꯕꯅꯣ? ꯁꯣꯏꯗꯅ ꯌꯥꯔꯛꯀꯅꯤ. ꯑꯃꯨꯛꯇꯪ ꯍꯥꯏꯅꯗꯨꯅ ꯌꯦꯡꯁꯤ ꯍꯥꯏꯗꯨꯅ ꯁꯨꯔꯁ ꯑꯗꯨꯗ ꯂꯤꯟꯊꯣꯏ ꯑꯁꯦ ꯌꯨꯝ ꯑꯁꯤꯒꯤ ꯃꯧ ꯑꯣꯏꯅꯕꯒꯤꯗꯃꯛꯇ ꯍꯥꯏꯔꯝꯃꯤ. ꯂꯤꯟꯊꯣꯏꯒꯤ ꯃꯌꯨꯝ ꯆꯠꯇꯨꯅ ꯂꯤꯟꯊꯣꯏꯒꯤ ꯃꯃꯥꯒ ꯋꯥꯔꯤ ꯁꯥꯟꯅꯔꯨꯅꯕꯒꯤꯗꯃꯛꯇ ꯁꯨꯔꯁꯇ ꯃꯃꯥꯅ ꯍꯥꯏꯔꯝꯃꯤ. ꯃꯇꯧ ꯑꯁꯨꯝ ꯇꯧꯗꯨꯅ ꯍꯥꯏꯔꯤꯕꯤ ꯑꯍꯜ ꯑꯣꯏꯔꯕꯤ ꯍꯅꯨꯕꯤ ꯑꯗꯨꯅ ꯂꯤꯟꯊꯣꯏ ꯑꯗꯣ ꯌꯨꯝ ꯑꯁꯤꯒꯤ ꯃꯧ ꯁꯨꯔꯁꯀꯤ ꯃꯃꯥꯅ ꯂꯤꯟꯊꯣꯏꯒꯤ ꯌꯨꯝꯗ ꯂꯥꯛꯇꯨꯅ ꯂꯤꯟꯊꯣꯏꯒꯤ ꯃꯃꯥꯕꯨ ꯀꯧꯊꯣꯛꯇꯨꯅ ꯍꯥꯏꯔꯤꯕ ꯋꯥꯐꯝ ꯑꯁꯤꯒꯤ ꯃꯔꯝꯗ ꯋꯥꯔꯤ ꯁꯥꯟꯅꯔꯝꯃꯤ. ꯑꯗꯨꯅꯤ, ꯂꯤꯟꯊꯣꯏꯁꯦ ꯑꯩꯗꯤ ꯌꯨꯝꯒꯤ ꯃꯧ ꯑꯣꯏꯅꯤꯡꯈ꯭ꯔꯦ. ꯑꯩꯈꯣꯏꯁꯨ ꯍꯥꯟꯅꯗꯧꯅ ꯄꯪꯋꯥ ꯋꯥꯕꯗꯤ ꯅꯠꯇ꯭ꯔꯦ. ꯏꯆꯥ ꯅꯤꯄꯥꯅ ꯀꯟꯅ ꯍꯣꯠꯅꯗꯨꯅ ꯉꯁꯤꯗꯤ ꯅꯣꯏꯒ ꯃꯥꯟꯅꯅ ꯍꯤꯡꯕ ꯉꯝꯂꯦ. ꯑꯗꯨꯅ ꯉꯁꯤꯗꯤ ꯂꯤꯟꯊꯣꯏꯗꯣ ꯌꯨꯝ ꯑꯁꯤꯒꯤ ꯃꯧ ꯑꯣꯏꯍꯜꯂꯒꯦ ꯍꯥꯏꯗꯨꯅ ꯍꯥꯏꯕ ꯂꯥꯛꯂꯤꯕꯅꯤ. ꯏꯆꯦꯅ ꯍꯥꯏꯔꯤꯕ ꯋꯥꯐꯝꯗꯣ ꯑꯩꯒꯤꯗꯤ ꯌꯥꯝꯅ ꯂꯥꯏꯕꯛ ꯐꯕꯅꯤ. ꯑꯗꯨꯕꯨ ꯃꯁꯤꯒꯤ ꯋꯥꯐꯝꯁꯦ ꯑꯩ ꯂꯤꯟꯊꯣꯏꯗ ꯑꯝꯇꯪ ꯍꯪꯗꯨꯅ ꯌꯦꯡꯒꯦ. ꯀꯔꯤꯒꯨꯝꯕ ꯂꯤꯟꯊꯣꯏꯅ ꯌꯥꯔꯛꯇ꯭ꯔꯕꯗꯤ ꯀꯝꯗꯧꯕ? ꯂꯤꯟꯊꯣꯏꯒꯤ ꯑꯌꯥꯕ ꯌꯥꯎꯗꯅ ꯃꯁꯤꯒꯤ ꯋꯥꯐꯝꯁꯦ ꯑꯩ ꯏꯊꯟꯇꯅ ꯍꯥꯏꯕ ꯉꯝꯂꯣꯏ. ꯏꯆꯦ, ꯋꯥꯔꯧꯒꯅꯨꯀꯣ. ꯑꯩꯒꯤꯗꯤ ꯌꯥꯝꯅ ꯂꯥꯏꯕꯛ ꯐꯕꯅꯤ. ꯑꯩꯅ ꯃꯇꯝ ꯑꯃꯗ ꯏꯆꯦ ꯑꯃꯗꯤ ꯁꯨꯔꯁꯇ ꯌꯥꯝꯅ ꯊꯤꯅ ꯉꯥꯡꯈꯤꯕꯗꯣ ꯉꯁꯤꯗꯤ ꯌꯥꯝꯅ ꯅꯤꯡꯉꯝꯃꯛꯇꯔꯦ. ꯑꯩꯕꯨ ꯑꯃꯨꯛꯇꯪ ꯉꯥꯛꯄꯤꯌꯨꯀꯣ ꯏꯆꯦ. ꯑꯩ ꯌꯥꯝꯅ ꯂꯥꯟꯈ꯭ꯔꯦ. ꯑꯩꯒꯤ ꯃꯑꯣꯡ ꯃꯇꯧ ꯑꯗꯨꯗ ꯏꯆꯦꯅ ꯅꯨꯡꯁꯤꯕꯤꯗꯨꯅ ꯍꯧꯖꯤꯛ ꯐꯥꯎꯕ ꯂꯤꯟꯊꯣꯏꯒꯤꯗꯃꯛꯇ ꯈꯜꯂꯤ. ꯑꯁꯤ ꯍꯥꯏꯔꯒ ꯂꯤꯟꯊꯣꯏꯒꯤ ꯃꯃꯥ ꯑꯗꯣ ꯍꯤꯛꯅ ꯀꯞꯈꯤꯔꯝꯃꯤ. ꯍꯧꯈꯤꯕ ꯄꯨꯝꯕꯗꯣ ꯂꯣꯏꯅ ꯀꯥꯎꯊꯣꯛꯂꯣ. ꯂꯥꯛꯀꯗꯕꯒꯤ ꯈꯜꯂꯣ. ꯑꯩꯗꯤꯅꯦ ꯂꯤꯟꯊꯣꯏꯁꯦ ꯍꯥꯟꯅꯗꯒꯤ ꯍꯧꯅ ꯌꯨꯝꯒꯤ ꯃꯧ ꯑꯣꯏꯍꯟꯅꯤꯡꯕꯅꯤ. ꯑꯗꯨꯕꯨ ꯂꯥꯏꯔꯕꯅ ꯃꯔꯝ ꯑꯣꯏꯗꯨꯅ ꯄꯥꯡꯒꯜ ꯊꯣꯛꯅ ꯇꯤꯡꯊꯣꯛꯄ ꯉꯝꯗꯕꯅꯤ. ꯍꯧꯖꯤꯛꯇꯤ ꯂꯤꯟꯊꯣꯏꯗꯣ ꯌꯨꯝ ꯑꯁꯤꯒꯤ ꯃꯧ ꯑꯣꯏꯍꯜꯂꯒꯦ ꯍꯥꯏꯗꯨꯅ ꯑꯩꯅ ꯈꯜꯂꯕꯅꯤ. ꯏꯆꯥ ꯅꯤꯄꯥꯅꯁꯨ ꯍꯧꯖꯤꯛ ꯐꯥꯎꯕ ꯅꯨꯄꯤ ꯊꯤꯗꯅ ꯂꯩꯕꯩ ꯃꯔꯝ ꯑꯇꯩ ꯀꯔꯤꯝꯇ ꯅꯠꯇꯦ. ꯂꯤꯟꯊꯣꯏꯕꯨ ꯅꯨꯡꯁꯤꯕꯗꯒꯤꯅꯤ. ꯂꯤꯟꯊꯣꯏꯗ ꯅꯪꯅ ꯌꯥꯅꯕꯒꯤ ꯊꯦꯝꯗꯨꯅ ꯌꯨꯝ ꯑꯁꯤꯒꯤ ꯃꯧ ꯑꯣꯏꯅꯕꯒꯤ ꯍꯣꯠꯅꯍꯟꯕꯤꯌꯨ. ꯑꯁꯨꯝꯅ ꯁꯨꯔꯁꯀꯤ ꯃꯃꯥꯅ ꯂꯤꯟꯊꯣꯏꯒꯤ ꯃꯃꯥꯗ ꯁꯨꯔꯁꯀꯤꯗꯃꯛꯇ ꯂꯤꯟꯊꯣꯏ ꯑꯁꯦ ꯃꯥꯒꯤ ꯌꯨꯝ ꯑꯁꯤꯒꯤ ꯃꯧ ꯑꯣꯏꯅꯕꯒꯤꯗꯃꯛꯇ ꯁꯤꯟꯕꯤꯌꯨ ꯍꯥꯏꯗꯨꯅ ꯌꯥꯝꯅ ꯀꯟꯅ ꯇꯛꯂꯝꯃꯤ. ꯂꯤꯟꯊꯣꯏꯒꯤ ꯃꯃꯥꯅꯁꯨ ꯁꯨꯔꯁꯄꯨ ꯄꯥꯝꯂꯝꯃꯤ. ꯑꯗꯨꯕꯨ ꯂꯤꯟꯊꯣꯏꯒꯤ ꯑꯌꯥꯕ ꯌꯥꯎꯗꯨꯅ ꯍꯥꯏꯔꯤꯕ ꯋꯥꯐꯝ ꯑꯁꯦ ꯃꯥ ꯃꯊꯟꯇꯅ ꯑꯌꯥꯕꯗꯣ ꯄꯤꯕ ꯉꯝꯂꯣꯏ. ꯂꯤꯟꯊꯣꯏꯒ ꯑꯃꯨꯛꯇꯪ ꯇꯥꯟꯅꯈꯤꯒꯦ ꯍꯥꯏꯗꯨꯅ ꯁꯨꯔꯁꯀꯤ ꯃꯃꯥꯗ ꯑꯁꯨꯝꯅ ꯍꯥꯏꯔꯝꯃꯤ. ꯂꯤꯟꯊꯣꯏꯒꯤ ꯃꯃꯥ ꯑꯗꯣ ꯂꯤꯟꯊꯣꯏꯒꯤ ꯃꯅꯥꯛꯇ ꯂꯥꯛꯇꯨꯅ ꯁꯨꯔꯁꯀꯤ ꯃꯃꯥꯅ ꯍꯥꯏꯔꯝꯕ ꯋꯥꯐꯝ ꯑꯗꯣ ꯍꯧꯗꯣꯛꯂꯝꯃꯤ. ꯃꯇꯝ ꯑꯗꯨꯗ ꯂꯤꯟꯊꯣꯏ ꯑꯗꯣ ꯃꯃꯥꯅ ꯍꯥꯏꯔꯤꯕ ꯋꯥꯐꯝ ꯑꯗꯣ ꯌꯥꯅꯤꯡꯂꯝꯗꯦ. ꯃꯔꯝꯗꯤ ꯃꯥꯗꯤ ꯂꯨꯍꯣꯡꯂꯨꯔꯕ ꯅꯨꯄꯤꯅꯤ. ꯁꯃꯥꯖꯅ ꯀꯔꯤ ꯍꯥꯏꯈꯤꯅꯤ ꯍꯥꯏꯗꯨꯅ ꯁꯨꯔꯁꯀꯤꯗꯃꯛꯇ ꯂꯨꯍꯣꯡꯕꯒꯤ ꯋꯥꯐꯝ ꯑꯗꯣ ꯌꯥꯔꯝꯗꯦ. ꯑꯗꯨꯒꯤ ꯃꯍꯨꯠꯇ ꯁꯨꯔꯁ ꯑꯗꯣ ꯑꯇꯣꯞꯄ ꯅꯨꯄꯤ ꯑꯃ ꯊꯤꯅꯕꯒꯤꯗꯃꯛꯇ ꯂꯤꯟꯊꯣꯏꯅ ꯍꯥꯏꯔꯝꯃꯤ. ꯂꯤꯟꯊꯣꯏꯅ ꯃꯥꯒꯤ ꯃꯔꯥꯏꯕꯛꯇ ꯇꯝꯈ꯭ꯔꯕꯅꯤ. ꯑꯃꯨꯛ ꯍꯟꯅ ꯀꯅꯥꯒꯤ ꯃꯈꯥꯗ ꯌꯦꯠꯂꯔꯣꯏ ꯍꯥꯏꯗꯨꯅ ꯃꯃꯥ ꯑꯗꯨꯗ ꯍꯥꯏꯔꯝꯃꯤ. ꯁꯨꯔꯁ ꯑꯗꯣ ꯑꯇꯣꯞꯄ ꯅꯨꯄꯤ ꯂꯨꯍꯣꯡꯅꯕꯒꯤꯗꯃꯛꯇ ꯂꯤꯟꯊꯣꯏꯅ ꯃꯥꯒꯤ ꯃꯃꯥꯗ ꯍꯥꯏꯔꯝꯃꯤ.
ꯑꯁꯨꯝꯅ ꯂꯤꯡꯊꯣꯏ ꯑꯃꯗꯤ ꯃꯃꯥ ꯃꯆꯥ ꯃꯈꯣꯏ ꯑꯅꯤ ꯋꯥꯔꯤ ꯁꯥꯟꯅꯗꯨꯅ ꯂꯩꯔꯤꯉꯩꯗ ꯏꯈꯪ ꯈꯪꯍꯧꯗꯅ ꯁꯨꯔꯁ ꯑꯗꯣ ꯁꯨꯔꯁꯅ ꯂꯤꯡꯊꯣꯏꯗ ꯃꯥꯒꯤꯗꯃꯛꯇ ꯄꯨꯟꯁꯤꯒꯤ ꯑꯣꯏꯅ ꯈꯨꯠꯁꯝꯅꯅ ꯆꯠꯃꯤꯟꯅꯁꯤ, ꯍꯧꯈ꯭ꯔꯕ ꯄꯨꯝꯅꯃꯛꯇꯣ ꯀꯥꯎꯊꯣꯛꯑꯣ ꯍꯥꯏꯗꯨꯅ ꯁꯨꯔꯁꯅ ꯊꯦꯝꯗꯨꯅ ꯂꯤꯡꯊꯣꯏ ꯑꯗꯨꯗ ꯍꯥꯏꯖꯔꯝꯃꯤ꯫ ꯃꯇꯝ ꯑꯗꯨꯗ ꯁꯨꯔꯁꯀꯤ ꯃꯑꯣꯡ ꯃꯇꯧ ꯑꯗꯨꯗ ꯅꯨꯡꯉꯥꯏꯇ꯭ꯔꯗꯨꯅ ꯂꯤꯡꯊꯣꯏ ꯑꯗꯨꯁꯨ ꯁꯨꯔꯁꯄꯨ ꯄꯥꯝꯕ ꯀꯧꯕꯅ ꯁꯨꯔꯁ ꯑꯃꯗꯤ ꯂꯤꯡꯊꯣꯏ ꯃꯈꯣꯏ ꯑꯅꯤ ꯂꯨꯍꯣꯡꯗꯨꯅ ꯁꯨꯔꯁꯀꯤ ꯃꯌꯨꯝꯗ ꯂꯤꯡꯊꯣꯏ ꯑꯗꯣ ꯃꯧ ꯑꯣꯏꯅ ꯄꯨꯔꯛꯈꯤ꯫ ꯃꯇꯧ ꯑꯁꯨꯝ ꯇꯧꯗꯨꯅ ꯍꯧꯈ꯭ꯔꯕ ꯀꯌꯥ ꯄꯨꯝꯅꯃꯛ ꯀꯥꯎꯊꯣꯛꯇꯨꯅ ꯁꯨꯔꯁ ꯑꯃꯗꯤ ꯂꯤꯡꯊꯣꯏ ꯃꯈꯣꯏ ꯑꯅꯤ ꯑꯗꯣ ꯍꯔꯥꯎ ꯇꯌꯥꯝꯅ ꯌꯨꯝ ꯑꯗꯨꯗ ꯂꯩꯗꯨꯅ ꯅꯨꯡꯉꯥꯏꯅ ꯄꯨꯟꯁꯤ ꯂꯦꯟꯈꯤꯔꯝꯃꯤ꯫